ꯐꯨꯂꯛꯇꯒꯤ ꯂꯩꯕꯤꯔꯣ ꯅꯪꯅ ꯑꯩꯒꯤ ꯅꯥꯛꯇ ꯂꯦꯡꯗꯅ ꯊꯃꯣꯏꯒꯤ ꯂꯩꯇꯪꯂꯥꯗ ꯂꯥꯏꯖꯩꯔꯦ ꯈꯤꯠꯄꯤꯔꯣꯔꯦ ꯅꯨꯡꯁꯤꯅ ꯃꯨꯛꯇ ꯀꯧꯔꯣꯍꯣ ꯅꯣꯡꯖꯥ ꯄꯥꯝꯃꯨꯕꯤꯌꯣ ꯆꯠꯂꯁꯤ ꯅꯪꯉꯩ ꯈꯨꯠꯁꯝꯅꯗꯨꯅ ꯅꯨꯡꯁꯤꯒꯤ ꯄꯟꯊꯨꯡ ꯃꯥꯏꯀꯩ ꯊꯤꯗꯨꯅ ꯂꯥꯛꯂꯣꯔꯦ ꯅꯨꯡꯁꯤꯕꯤ ꯊꯦꯡꯅꯕ ꯑꯩꯒꯤ ꯊꯥꯋꯜ ꯃꯔꯛꯇ ꯐꯝꯗꯨꯅ ꯉꯥꯏꯔꯤꯌꯦ ꯑꯩꯅ ꯅꯨꯡꯁꯤꯕꯤ ꯂꯥꯛꯂꯣꯅꯦ ꯐꯝꯂꯔꯣ ꯅꯪꯅ ꯏꯅꯥꯛꯇ ꯐꯣꯡꯂꯒꯦ ꯊꯃꯣꯏꯅ ꯅꯪꯕꯨ ꯅꯨꯡꯁꯤꯖꯩꯌꯦ ꯍꯥꯏꯅ ꯅꯨꯡꯁꯤꯖꯩꯌꯦ ꯍꯥꯏꯅ ꯆꯝꯂꯕꯤ ꯅꯪꯒꯤ ꯅꯇꯧꯅ ꯉꯥꯎꯍꯜꯂꯦ ꯄꯥꯈꯪ ꯊꯃꯣꯏꯕꯨ ꯆꯥꯡꯗꯝꯅꯤꯉꯥꯏ ꯂꯩꯇ ꯐꯖꯕꯤ ꯅꯨꯡꯇꯤ ꯆꯥꯝꯃ ꯆꯥꯝꯃ ꯂꯥꯛꯂꯁꯨ ꯂꯩꯇꯕꯅ ꯃꯥꯂꯦꯝꯁꯤꯗ ꯅꯪꯒꯨꯝꯅ ꯊꯃꯣꯏꯅ ꯅꯨꯡꯁꯤꯕ ꯈꯪꯗꯕ ꯁꯥꯗꯨꯅ ꯅꯪꯅ ꯀꯔꯤꯒꯤ ꯋꯥꯍꯜꯂꯤ ꯍꯥꯡꯂꯕ ꯊꯃꯣꯏꯒꯤ ꯂꯩꯀꯣꯜꯗ ꯁꯥꯠꯂꯔꯦ ꯅꯪꯅ ꯂꯥꯛꯆꯒꯦ ꯅꯪꯕꯨ ꯅꯣꯡꯂꯩꯁꯥ ꯐꯨꯂꯛꯇꯒꯤ ꯑꯩꯅ 1, 2, 3 and start. Album Lord.